ꯃꯤꯌꯥꯝ, ꯑꯩꯒ ꯆꯠꯄꯤꯅꯔꯤ ꯂꯩꯁꯥꯕꯤ ꯃꯆꯥꯁꯦ ꯌꯦꯡꯉꯨ, ꯐꯩꯅꯦꯛꯀ ꯁꯦꯠꯂꯒ ꯃꯥ ꯑꯥꯔꯇꯤ ꯍꯥꯏꯕ ꯇꯝꯕ ꯆꯠꯂꯤꯅꯤ꯫ ꯑꯩꯅ ꯑꯥꯔꯇꯤ ꯍꯥꯏꯕ ꯄꯨꯕꯤꯔꯤꯅꯤ꯫ ꯃꯥꯁꯦ ꯀꯅꯥꯅꯣ ꯈꯪꯕ꯭ꯔꯥ? ꯀꯅꯥ ꯀꯅꯥꯅꯣ ꯍꯥꯏꯌꯣ꯫ ꯅꯪ ꯍꯥꯏꯔꯣ꯫ ꯅꯪ ꯍꯥꯏꯌꯨ ꯀꯅꯥꯅꯣ ꯍꯥꯏꯅ꯫ ꯑꯃꯨꯛꯀ ꯍꯥꯏꯌꯣ꯫ ꯍꯥꯏꯌꯨꯃꯦ꯫ ꯃꯥꯒꯤ ꯚꯥꯒꯤꯅꯤ꯫ ꯚꯥꯒꯤꯅꯤ꯫ ꯌꯥꯔꯦ, ꯃꯤ ꯃꯃꯥꯡꯗ ꯍꯥꯏꯔꯛꯀꯅꯨ, ꯑꯩ ꯇꯜꯂꯤ꯫ ꯍꯥ? ꯃꯤ ꯃꯃꯥꯡꯗ ꯍꯥꯏꯔꯛꯀꯅꯨ, ꯃꯥ ꯏꯀꯥꯏꯖꯩ, ꯂꯩꯁꯥꯕꯤ ꯐꯥꯔꯦ ꯍꯥꯏꯌꯦ꯫ ꯃꯃꯥꯡꯗ ꯂꯥꯛꯏꯁꯦ ꯎꯗ꯭ꯔꯣ? ꯑꯁꯤ ꯑꯉꯥꯡꯁꯤꯡꯁꯦ ꯀꯔꯤ? ꯑꯉꯥꯡꯁꯤꯡꯁꯦ ꯀꯔꯤ? ꯇꯜꯂꯦ꯫ ꯑꯉꯥꯡ ꯀꯅꯥꯅꯣ ꯑꯥꯗ ꯑꯃ ꯆꯠꯂꯤꯁꯦ ꯐꯅꯦꯛ ꯁꯦꯠꯂꯒ? ꯈꯪꯗꯦ꯫ ꯑꯗꯣ ꯀꯔꯤ ꯍꯥꯏꯕ? ꯃꯥꯅ ꯑꯩꯉꯣꯟꯗ ꯀ꯭ꯋꯦꯁꯟ ꯈꯔ ꯍꯪꯉꯛꯑꯦ꯫ ꯑꯩꯁꯦ ꯃꯄꯥꯟꯗꯒꯤ ꯂꯥꯛꯄ ꯃꯇꯝꯗ ꯌꯥꯝꯅ ꯅꯥꯟꯅ ꯂꯩꯔꯝꯃꯤ, ꯍꯧꯖꯤꯛ ꯃꯣꯠꯁꯜꯂꯛꯑꯦ꯫ ꯈꯪꯉꯕ? ꯑꯗꯨꯅꯤ ꯑꯗꯣ ꯍꯪꯉꯤꯁꯦ, ꯃꯄꯥꯟꯗ ꯂꯩꯕ ꯅꯨꯡꯉꯥꯏꯕ꯭ꯔꯣ? ꯁꯤꯗ ꯃꯗꯨꯅ ꯃꯥ ꯍꯥꯏꯁꯦ, ꯑꯩꯁꯦ ꯃꯄꯥꯟꯗ ꯂꯩꯕ ꯅꯨꯡꯉꯥꯏꯕ꯭ꯔꯣ ꯍꯥꯏ꯫ ꯃꯄꯥꯟꯗ ꯂꯩꯕ ꯅꯨꯡꯉꯥꯏꯔꯝꯗꯧ ꯃꯥꯟꯕ꯭ꯔꯣ, ꯁꯨꯅꯨ ꯃꯨꯅꯨ? ꯀ꯭ꯋꯦꯁꯟꯅꯤ ꯅꯪꯒꯤꯗꯃꯛꯇ, ꯅꯪ ꯑꯟꯁꯔ ꯑꯗꯣ ꯅꯪ ꯅꯨꯡꯉꯥꯏꯔꯝꯗꯧ ꯃꯥꯟꯕ꯭ꯔꯣꯕ? ꯃꯥꯜꯂꯤ꯫ ꯃꯥꯜꯂꯤ꯫ ꯃꯄꯥꯟꯗ ꯂꯩꯕꯁꯦ ꯃꯣꯏꯅ ꯅꯨꯡꯉꯥꯏꯔꯝꯗꯧ ꯃꯥꯜꯂꯦ ꯍꯥꯏꯌꯦ꯫ ꯌꯦꯡꯉꯣ, ꯑꯉꯥꯡꯁꯤꯡꯁꯦ ꯍꯌꯦꯡ ꯅꯪ ꯃꯄꯥꯟ ꯊꯣꯛꯑꯀꯥꯟꯗ ꯈꯪꯒꯅꯤ꯫ ꯅꯪ ꯅꯈꯨꯠꯇꯣ ꯂꯨꯝꯃꯤꯅꯦ꯫ ꯂꯨꯝꯃꯦꯕ꯫ ꯑꯩ ꯀꯌꯥꯝ ꯅꯣꯏꯒꯦ? ꯀꯩꯅꯣ? দেখছে নি? ꯑꯣ꯫ ꯁꯤ ꯌꯦꯡꯉꯣ꯫ ꯉꯁꯥꯏ ꯑꯩꯈꯣꯏꯒꯤ ꯌꯣꯡꯆꯥꯛ ꯍꯦꯛꯄꯗ ꯌꯥꯎꯈꯤꯕ ꯀꯥꯀꯨꯗꯨꯒꯤ ꯃꯌꯨꯝꯅꯦꯕ꯫ ꯃꯥ বান্দর বানায়া এটা এটা ꯍꯥꯏꯅ ꯇꯧꯔꯦ꯫ ꯁꯦ ꯑꯩꯈꯣꯏꯒꯤ ꯁꯨꯅꯨ ꯃꯨꯅꯨꯁꯦ ꯃꯌꯥꯝ ꯃꯁꯛ ꯐꯖꯕ꯭ꯔꯥ? ꯐꯖꯕꯅꯦꯕ, ꯐꯖꯕꯅꯦ ꯑꯩ ꯃꯁꯛꯁꯦ꯫ ꯂꯩꯁꯥꯕꯤ ꯐꯥꯔꯒ ꯃꯁꯛ ꯐꯖꯅꯤ ꯐꯖꯔꯣꯏ ꯀꯃꯦꯟ ꯇꯧꯔꯛꯑꯣ ꯍꯥꯏꯌꯨꯅꯦ꯫ ꯍꯥ, ꯅꯪ ꯅꯈꯨꯠꯇꯣ ꯂꯨꯝꯃꯤꯅꯦ꯫ ꯑꯩ ꯈꯨꯠꯁꯦ ꯂꯨꯝꯃꯤꯇ ꯍꯥꯏ ꯂꯩꯈ꯭ꯔꯦ, ꯀꯃꯥꯏꯅ ꯇꯧꯔꯤꯕ ꯈꯪꯗꯦ꯫ ꯅꯪ ꯃꯤ ꯃꯊꯛꯇ ꯑꯃꯨꯛ ꯃꯤꯕꯨ ꯍꯥꯏꯔꯛꯀꯅꯤ ꯃꯣꯏꯕꯨ꯫ ꯀꯩꯕꯥ? ꯑꯇꯣꯞꯄ ꯃꯤꯕꯨ ꯍꯥꯏꯔꯛꯀꯅꯤ ꯍꯥꯏꯕ꯫ ꯑꯇꯣꯞꯄ ꯃꯤ ꯀꯔꯤ? ꯌꯥꯔꯁꯨ ꯅꯪ ꯃꯈꯨꯠ ꯊꯝꯃꯨꯔꯣꯕ, ꯃꯥꯏ ꯃꯈꯨꯠꯁꯤꯅ ꯂꯨꯝꯕꯅ꯫ ꯐꯔꯦ, ꯑꯩꯈꯣꯏꯒꯤ ꯌꯨꯝ ꯌꯧꯗꯣꯔꯦ꯫ ꯉꯁꯤꯒꯤ ꯕ꯭ꯂꯣꯒ ꯑꯁꯦ ꯁꯤꯗ ꯂꯣꯏꯁꯤꯟꯖꯔꯒꯦ꯫ ꯕꯥꯏ ꯕꯥꯏ, ꯇꯥꯇꯥ꯫ ꯕꯥꯏ꯫ ꯐꯣꯂꯣ ꯇꯧꯔꯝꯃꯣ ꯍꯥꯏꯌꯨ꯫ ꯐꯣꯂꯣ ꯇꯧꯔꯝꯃꯨ꯫